ꯀꯣꯂꯦꯖꯀꯤ ꯏꯂꯦꯛꯁꯟꯒ ꯃꯔꯤ ꯂꯩꯅꯅ ꯄꯥꯝꯗꯕ ꯊꯧꯗꯣꯛꯁꯤꯡ ꯊꯣꯛꯄ ꯉꯁꯤꯁꯨ ꯂꯦꯞꯄ ꯂꯩꯇ꯭ꯔꯤ꯫ ꯆꯠꯂꯤꯕ ꯊꯥ ꯑꯁꯤꯒꯤ 21ꯗ ꯀꯣꯂꯦꯖ ꯏꯂꯦꯛꯁꯟ ꯇꯧꯒꯅꯤ ꯍꯥꯏꯅ ꯅꯣꯇꯤꯁ ꯊꯣꯛꯈ꯭ꯔꯒ, ꯉꯔꯥꯡꯅ ꯁ꯭ꯀ꯭ꯔꯨꯇꯤꯅꯤꯒꯤ ꯑꯔꯣꯏꯕ ꯅꯨꯃꯤꯠ ꯑꯣꯏꯈꯤꯕꯒ ꯂꯣꯏꯅꯅ ꯃꯤꯔꯦꯞꯁꯤꯡꯒꯤ ꯁ꯭ꯀ꯭ꯔꯨꯇꯤꯅꯤ ꯂꯣꯏꯔꯕ ꯃꯇꯨꯡꯗ ꯅꯨꯃꯤꯗꯥꯡ ꯄꯨꯡ 9 ꯍꯦꯜꯂꯕ ꯃꯇꯝꯗ ꯃꯤꯈꯜ ꯌꯩꯊꯣꯛꯄꯒꯤ ꯅꯣꯇꯤꯁ ꯊꯣꯛꯂꯛꯄꯕꯨ ꯌꯥꯅꯤꯡꯗꯕ ꯐꯣꯡꯗꯣꯛꯇꯨꯅ ꯂꯩꯉꯥꯛꯀꯤ ꯀꯣꯂꯦꯖꯁꯤꯡꯗ ꯆꯥꯎꯅ ꯏꯍꯧ ꯍꯧꯔꯛꯈ꯭ꯔꯦ꯫ ꯃꯔꯨꯑꯣꯏꯅ standard college, NB college, Manipur college ꯑꯃꯗꯤ ꯏꯝꯐꯥꯜ ꯀꯣꯂꯦꯖꯇ ꯃꯍꯩꯔꯣꯏꯁꯤꯡꯅ ꯌꯥꯅꯤꯡꯗꯕ ꯐꯣꯡꯗꯣꯛꯇꯨꯅ ꯏꯍꯧ ꯁꯥꯒꯠꯄ ꯊꯦꯡꯅꯔꯤ꯫ ꯁ꯭ꯇꯦꯟꯗꯔꯗ ꯀꯣꯂꯦꯖ ꯑꯃꯗꯤ NB ꯀꯣꯂꯦꯖꯀꯤ ꯃꯁꯤꯡ ꯌꯥꯝꯂꯕ ꯃꯍꯩꯔꯣꯏꯁꯤꯡꯅ ꯀꯣꯂꯦꯖ ꯒꯦꯠꯇ ꯊꯣꯔꯛꯇꯨꯅ ꯌꯥꯅꯤꯡꯗꯕ ꯐꯣꯡꯗꯣꯛꯄꯒ ꯂꯣꯏꯅꯅ ꯈꯣꯜꯂꯥꯎ ꯀꯌꯥ ꯂꯥꯎꯈꯤ ꯑꯃꯗꯤ ꯊꯧꯑꯣꯡ ꯑꯁꯤꯒꯤ ꯃꯥꯌꯣꯛꯇ ꯄ꯭ꯂꯦꯀꯥꯔꯗꯁꯤꯡꯁꯨ ꯁꯤꯖꯤꯟꯅꯈꯤ꯫ ꯏꯝꯐꯥꯜ ꯀꯣꯂꯦꯖꯀꯤ ꯃꯍꯩꯔꯣꯏ ꯀꯌꯥꯅ ꯀꯣꯂꯦꯖ ꯃꯅꯨꯡꯗꯒꯤ ꯀ꯭ꯂꯥꯁꯔꯨꯝꯗ ꯐꯝꯅꯕ ꯐꯥꯏꯜꯁꯤꯡꯅꯆꯤꯡꯕ ꯄꯣꯠꯂꯝꯁꯤꯡ ꯀꯌꯥ ꯄꯨꯊꯣꯔꯛꯇꯨꯅ ꯇꯤꯗꯤꯝ ꯂꯝꯕꯤꯗ ꯄꯩꯁꯤꯟꯗꯨꯅ ꯃꯩ ꯊꯥꯕ ꯑꯃꯗꯤ ꯈꯣꯜꯂꯥꯎ ꯀꯌꯥꯁꯨ ꯂꯥꯎꯈꯤ꯫ ꯃꯥꯟꯅꯕ ꯈꯣꯡꯖꯪ ꯃꯅꯤꯄꯨꯔ ꯀꯣꯂꯦꯖꯀꯤ ꯃꯍꯩꯔꯣꯏꯁꯤꯡꯅꯁꯨ ꯆꯪꯁꯤꯜꯂꯤ꯫ ꯀꯣꯂꯦꯖ ꯑꯁꯤꯒꯤ ꯃꯍꯩꯔꯣꯏꯁꯤꯡꯅ ꯃꯌꯥꯏ ꯂꯝꯕꯤ ꯊꯤꯡꯖꯤꯟꯗꯨꯅ ꯌꯥꯅꯤꯡꯗꯕ ꯐꯣꯡꯗꯣꯛꯂꯤ꯫ ꯃꯐꯝ ꯀꯌꯥꯗ ꯂꯥꯛꯂꯤꯕ ꯏꯍꯧ ꯑꯁꯤ ꯄꯨꯂꯤꯁꯀꯤ ꯃꯥꯏꯀꯩꯗꯒꯤ ꯀꯟꯇ꯭ꯔꯣꯜ ꯇꯧꯅꯕ ꯀꯟꯅ ꯍꯣꯠꯅꯔꯤ꯫ ꯃꯃꯥꯡꯊꯛꯇ ꯊꯣꯛꯈꯤꯕ ꯅꯣꯇꯤꯁ ꯑꯗꯨꯒꯤ ꯃꯇꯨꯡ ꯏꯟꯅ ꯃꯤꯈꯜ ꯑꯁꯤ ꯑꯣꯛꯇꯣꯕꯔ 6ꯇ ꯄꯥꯡꯊꯣꯛꯅꯕ ꯊꯧꯔꯥꯡ ꯇꯧꯔꯝꯕꯅꯤ꯫ ꯄꯟꯕ ꯌꯥꯏ, ꯍꯥꯏꯔꯤꯕ ꯊꯧꯗꯣꯛ ꯑꯁꯤ ꯆꯠꯈꯤꯕ ꯁꯦꯁꯟ ꯏꯪ 2021-22ꯒꯤ ꯃꯤꯈꯜꯗꯁꯨ ꯆꯞ ꯃꯥꯟꯅꯅ ꯊꯣꯛꯈꯤ, ꯑꯗꯨꯒ ꯃꯤꯈꯜ ꯑꯗꯨꯃꯛ ꯇꯧꯈꯤꯗ꯭ꯔꯕꯅꯤ꯫ ꯁꯦꯞꯇꯦꯝꯕꯔ 21ꯗ ꯃꯅꯤꯄꯨꯔ ꯌꯨꯅꯤꯚꯔꯁꯤꯇꯤꯒꯤ ꯃꯈꯥꯗ ꯂꯩꯕ ꯁ꯭ꯇꯨꯗꯦꯟꯠ ꯌꯨꯅꯤꯌꯟ ꯏꯂꯦꯛꯁꯟꯒꯤꯗ, ꯏꯂꯦꯛꯁꯟ ꯑꯁꯤ ꯑꯍꯤꯡ ꯅꯣꯡꯌꯥꯏꯗ ꯑꯣꯔꯗꯔ ꯊꯣꯛꯈ꯭ꯔ ꯃꯇꯨꯡ, ꯏꯂꯦꯛꯁꯟ ꯇꯧꯔꯅꯤ ꯍꯥꯏꯅ ꯑꯣꯔꯗꯔ ꯊꯣꯛꯈ꯭ꯔ ꯃꯇꯨꯡꯗ, ꯑꯃꯨꯛꯀ ꯍꯟꯅ ꯁ꯭ꯀ꯭ꯔꯨꯇꯤꯅꯤ ꯍꯌꯦꯡꯇꯅꯤ ꯍꯥꯏꯔꯕ ꯃꯇꯨꯡꯁꯤꯗ, ꯗꯦꯠ ꯁꯦꯞꯇꯦꯝꯕꯔꯒꯤ 28 ꯅꯨꯃꯤꯠꯁꯤꯗ ꯀꯩꯅꯣ, ꯏꯂꯦꯛꯁꯟ ꯇꯧꯔꯣꯏ ꯍꯥꯏꯅ ꯌꯩꯊꯣꯛꯄ ꯑꯁꯤ ꯁ꯭ꯇꯨꯗꯦꯟ ꯃꯌꯥꯝꯕꯨ ꯎꯁꯤꯠꯇꯕꯅꯤ꯫ ꯑꯁꯤ ꯌꯥꯅꯤꯡꯗꯦ꯫ ꯑꯗꯨꯒ ꯆꯤꯐ ꯃꯤꯅꯤꯁꯇꯔꯒꯤ ꯁꯥꯏꯠꯇꯒꯤ ꯏꯗꯨꯀꯦꯁꯟꯒꯤ ꯀꯃꯤꯁꯅꯔ ꯑꯃꯗꯤ ꯗꯥꯏꯔꯦꯛꯇꯔꯕꯨ ꯐꯝ ꯊꯥꯗꯣꯛꯄꯤꯅꯕ ꯑꯩꯈꯣꯏ ꯁ꯭ꯇꯨꯗꯦꯟ ꯃꯌꯥꯝꯅ ꯍꯥꯏꯖꯔꯤ꯫ ꯑꯗꯨꯒ ꯃꯃꯥꯡꯒꯤ 2021-22ꯒꯤ ꯏꯂꯦꯛꯁꯟꯗꯁꯨ ꯑꯩꯈꯣꯏꯒꯤ ꯁ꯭ꯇꯨꯗꯦꯟ ꯌꯨꯅꯤꯌꯟꯒꯤ ꯏꯂꯦꯛꯁꯟꯁꯦ ꯇꯧꯔꯅꯤ, ꯇꯧꯔꯅꯤꯅ ꯍꯥꯏꯔꯒ ꯆꯞ ꯃꯥꯟꯅꯅ ꯁ꯭ꯀ꯭ꯔꯨꯇꯤꯅꯤ ꯍꯌꯦꯡꯅꯦ ꯍꯥꯏ ꯀꯥꯟꯁꯤꯗ ꯆꯞ ꯃꯥꯟꯅꯅ ꯁꯨꯃꯥꯏꯅ ꯁꯤꯒꯨꯝꯕ ꯅꯤꯇꯤ ꯅꯤꯌꯣꯝꯁꯦ ꯆꯠꯊꯈꯤꯕ꯫ ꯃꯁꯤ ꯀꯔꯝꯕ ꯁꯔꯀꯥꯔꯒꯤ ꯑꯔꯣꯟꯕ ꯄꯣꯂꯤꯁꯤꯅꯣꯕ ꯑꯩꯈꯣꯏꯅ ꯍꯪꯖꯅꯤꯡꯉꯤꯁꯦ? ꯁꯥꯇ꯭ꯔꯁꯤꯡꯒꯤ ꯄꯨꯟꯁꯤꯁꯤꯕꯨ ꯐꯥꯒꯤ ꯑꯣꯏꯅ ꯈꯟꯕ, ꯀꯣꯂꯦꯖꯇ ꯚꯣꯠ ꯇꯧꯔꯤꯕꯁꯦ ꯇꯁꯦꯡꯅ ꯍꯥꯏꯔꯒꯗꯤ ꯑꯩꯈꯣꯏꯒꯤ ꯍꯧꯖꯤꯛꯀꯤ ꯐꯝꯅꯥꯏꯕ MLA minister ꯂꯩꯁꯤꯡꯁꯦ ꯃꯈꯣꯏꯁꯨ ꯀꯣꯂꯦꯖꯇ ꯚꯣꯠ ꯀꯥꯔꯛꯈꯤꯕ ꯃꯌꯥꯝ ꯌꯥꯎꯔꯝꯒꯅꯦꯕ꯫ ꯃꯔꯝ ꯑꯁꯤꯅ ꯑꯩꯈꯣꯏꯅ ꯀꯣꯂꯦꯖꯇ ꯚꯣꯠ ꯇꯧꯖꯔꯤꯁꯦ ꯐꯥꯒꯤ ꯐꯔꯥꯡ ꯅꯠꯇꯦ꯫ ꯇꯁꯦꯡꯅ ꯍꯥꯏꯔꯒꯗꯤ ꯇꯨꯡꯒꯤ ꯀꯦꯔꯤꯌꯔ ꯃꯌꯥꯝ ꯁꯦꯝꯕꯒꯤꯁꯨ ꯃꯌꯥꯝ ꯌꯥꯎꯔꯤꯕꯅꯤ꯫ ꯁꯥꯇ꯭ꯔꯁꯤꯡꯒꯤ ꯄꯨꯟꯁꯤꯕꯨ ꯀꯩꯁꯨ ꯂꯩꯇꯅ ꯈꯟꯕ, ꯉꯥꯏꯍꯥꯛ ꯉꯥꯏꯍꯥꯛꯀꯤ ꯊꯣꯛꯅꯤꯡꯕ ꯅꯣꯇꯤꯁ ꯄꯪꯊꯣꯛꯇ ꯊꯣꯛꯄ, ꯌꯨꯝꯗ ꯇꯨꯝꯃꯒ ꯌꯨꯝꯗ ꯐꯝꯃꯒ ꯂꯩꯔꯒ ꯃꯣꯏꯅ ꯇꯧꯅꯤꯡ ꯇꯧꯅꯤꯡꯕ ꯉꯥꯏꯍꯥꯛ ꯉꯥꯏꯍꯥꯛꯀꯤ ꯇꯧꯕ ꯍꯥꯏꯕꯁꯦ, ꯃꯁꯤ ꯁꯥꯇ꯭ꯔ ꯑꯩꯈꯣꯏꯅ ꯑꯃꯠꯇ ꯌꯥꯅꯤꯡꯗꯦ꯫ ꯁꯥꯇ꯭ꯔꯒꯤ ꯃꯍꯥꯠꯄ! ꯁꯥꯇ꯭ꯔꯒꯤ ꯃꯍꯥꯠꯄ! ꯆꯠꯂꯒ ꯊꯤꯕ! ꯆꯠꯂꯒ ꯊꯤꯕ! ꯆꯠꯂꯒ ꯊꯤꯕ!